ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯏꯔꯣꯜ ꯅꯨꯡꯒꯤ ꯃꯃꯤ ꯍꯥꯏꯔꯤꯕ ꯋꯥꯔꯤ ꯑꯗꯨꯒꯤ 7 ꯁꯨꯕ ꯇꯥꯡꯀꯛ ꯃꯌꯥꯝꯒꯤ ꯃꯐꯝꯗ ꯄꯨꯗꯨꯅ ꯂꯥꯛꯆꯔꯤ꯫ ꯃꯇꯧ ꯑꯁꯨꯝꯅ ꯃꯈꯣꯏ ꯃꯃꯥꯟꯅꯕꯤ ꯃꯈꯣꯏ ꯇꯔꯨꯛꯅ ꯇꯨꯡꯗ ꯈꯣꯟꯖꯦꯜ ꯑꯃ ꯇꯥꯏ ꯍꯥꯏꯗꯨꯅ ꯂꯩꯊꯣꯛꯂꯒ ꯌꯦꯡꯂꯨꯕꯗ ꯎꯔꯤ ꯃꯗꯨꯗꯤ ꯃꯈꯣꯏꯒꯤ ꯇꯨꯡ ꯑꯣꯏꯔꯞꯅ ꯉꯁꯥꯏ ꯂꯩꯍꯧꯕ ꯑꯃꯥꯏꯕ ꯅꯣꯕꯤꯟ इसिंग अदुगी मनुंगदा चोंगथदुना महाक असि इसिंगदा तावरगा लेरमलिबदु उरी मदु उबदा मखोय मयामदि पाखत्तुना आहल अदुबु मखोयना लोकसिन्नबा अमदि सिंगसिन्नबा यामना कन्ना होनरी आदुमना तौरिंगै तंजा अदुदा खंगौदना यामना हौबो खोंजेल अमगा लोयना मैखोयगी माइकै तमना इसिंगदो तंखाई खाइदुना थांग अमना चेंसिल्लकपुगुम चेंसिल्लकली आदुना चेंसिल्लकपदुदा मखोयसु कीरदुना इमाइदा उपलगा तारगा लेरिबा अमाइबा नोबिन अदुबु चिंखटपगी महुत्ता मदुबु थादोकलमलगा मखोय हिगी मनुंग अदुदा तुमेन तासिंदुना फमलगा लेरि मदमदुदा हि अदुगी मपान नप्तुना मखोय लेरिबा तरुक अदुगी तोंनरिबा हि असिंग अदु मयाइ खबोक खाइदुना हाइबदि हि अनुगी कारकता तुबा छमदुना यामना हौना लावना चटखी मदु उबदा मखोय मयामदि पाखटपना लोइरि मदमदुदा नोबिनसु तपना वाखल लाकपगी मओंग मसा अदु लेंगकपदगी अमुक महापु मखुद अदु पाइदुना मयाम चंगदुना सिंगसिल्ली असमना नोबिनदो तपना सिंगसिलबा मतुंगदा हि अदुगी मथक्ता थांगलुबा मतमददी नोबिनगी ममाय अदुदी पुंगमु मुसलमले अदुमना ममाय अदो काथिक्लगा मसा मथबाक अमति ममाय अदुना पुंगमु मुसलमबदुदा मखोयदी खंगप्रेक खंगदुना थादोकपदा हिगी मनु अदुदा बुद्रुप लाउंगा तासल्ली असमना तासनखिबा अदुदा अमाइबा नोबिनसु वाखल लाक्लबगुम तपना फंगलई मतमरुदा अमाइबा नोबिनना फमलिबा हि अदुदा तोंगलंबा मखोयसिंगदो अतोप हि अमदा यामना थुना गुरुंग चेंदुना हि अमदा मुक चटली मतमरुदा अमाइबा नोबिनना हाय करियो नखोयना आई उरगा कोचेन चेलिबदुबो हा आई सिबु नखोयना करियो उरबगे हौजिकता आईगी सादा असाबा सागुमबो होमजिल्लखिबने आईगी माइगासी चाकचेकपगी मवोंग तौखिबने अदगी आई सिंगदमक ताखरा माले हाय करिनो नखोयना आइबु उर किबिदोंग तौरिबदुबो अदुमना हाइरकपदा रोमिना इपुगी माइदो हौजिकति पुंका काथिकले पुंगमु मुसल्ले मदु उबदा किरोदब कनाबो लेबगे अदुमना हाइरकपदा नोबिनना करिनो मखोयना हारिबसिबो हाजु महाकी ममाइ पारगे येंगजबदा महाकी ममाय से जौ जौ लाउंग थेंगनरी मसिदगिरी महाकसु खंगले मागी ममाय से करिगो मौग अमदा लेरि हाइबसे मसिगी मतुंग नोबिन यामना कन्ना लेवा खरा मखुत सोली अदुगा ममाय नानथरी अदुगा इसिंग अदुसु खुजो कंदुना लेवा कया सोंद्र ममायदा अमदी मसादा चाइथंजरी अदुमा तोरप मतम मदुदा इसिंग सिंग अदुना महाकी ममाय ममित अमदी मसादा थेंगो मतमदा असाबा पोट अमदा इसिंग न थेंगबदा चौ लाउदुना मैखु काबगुम जंगबंग कारी अदुम तौरकपा अदुदा लैरिबा मखोय ममानबी मखोय तरुक अदो कीबदा लोइरी मसिदगिरी नोबिन नखोयना आइबो अंकदि कल्लु आमाइबा थौनादा यामथुना हारिसो आई असिगुम्बा पिउमदा लेहौरे हाइदुना मरमदुना आइबो अंक कल्लु यामथुना इबुंगो आमाइबा थौनादा आइबो सुम लेहौरे हाइदुना अंकदि हाइबिरुसो हाइदुना हन्ना हाइरकले अदुमना हाइरब फावदा मखोय तरुक अदुना करामता चटलु हाइबि यारमदि मरमदि मफम मसिदगी चटखिबा हाइबसि कदो माइकैदा चटकदौरिबनो हाइबा खंगबनति करिगुमदा लंबी सेरान तुरान तटखिदुना लंबी लमांगना खिबा तारबदि अवाफमदा तागदौरिबनि मरमदुना नोबिनना हाइरिबदो मखोय तरुकना यारमदि मसिदगी नोबिनना फरे अदु इबा तारगदि नखोय अदुमक लेहौरो आइगा नखोय मखा ताना संबंग ngамदरoi आई इबुंगो थौनागी मनाक्ता चत्तुना आईगी तौरिबा से फहनबिननबा हाइजरुरगदुरिबनि असुमना हाइरका महाकी नवदो ता पाइखत्तुना होननबा तौरकपदा थौनादो परप इसिंग अदुगी मथक्ता लाक्ली महाकी मसा पुनमक कनागुम अमगा नमनरुबा फुनरुबगुम फ्रुटकादो मचेत छगाइरी मसा पुनमक इहिंगना हिंग तैबुगुम तौरी अदुगा थौना यामना साउना मसादो इफिंग फिंगना लाक्ली मतमदुदा नोबिनना इबुंगो थौना करम तौरे असमना हाइरकपदा थौनाना नोबिनदा येंगसिलकपदा
Robingi oidam liba mawung adu ubada mahak khangprek khangi kaino toribisidi mama asum na hairakpada manak adwaida leiriba Romi Ajit amadi Amarjit Helena Renubala amadi Panthoibi makhoi tarukna thokhraba thodok sing adugi matangda punamak wari liduna tamli wafam sing adu khanglakpada thaunana wafam masida sumahak lakdamba wawere aduga wafam masida yamna kanna ipom karaga ising khaiduna kanagumba ama chatkibagi mawonga tawkhiba leibra asumna hanglakpada amaiba nobinna nangna khalibudumak tawkhibungo asumna hairakpada thaunana kadai tana chelaga hingadoribani mkhaibo phai tawsino ngasi ga hing ngasida mkhaibo pungloi lusingadoribani sumdoksi oza gi ana badai phahanjaraki asumna hairam laga nobinna makuta lewa khara solaga ising khujo khara kalli aduga ising khujo ududasu lewa khara solaga nobin gi mamai mamita chaisilai aduma chaisilakpadari mamai mai puna mapungsa sa khiduna manin na wangwang karibani adumna mama sa dagi manin wangwang karakpaduda mayam su kinari matamaduda thaunana mayam kari mata kibigano aduga mama ibungo ai kari tawdu walige ai yamna wari ni ibungo kaisumta khanbigano mama gi mamai uplaga lariba lohu basi maikhum basi hauji khudaga sida lothok jaba tari asomna hairaga thaunana nobin gi mamai mami pumu musalaga tawriyo mo tu pharna bagi damakta ugi uku setpagumna setlami adumna setkiba aduta haujikti nobin su kari yamada tawrakhi chena kholi khara phangki masigi matung haujikti amaiba nobinna haujikti lai khuramba loirabadi mayumda halasi mafam masida kuyang leithaba haibasi afaba oiroi adumna hairakpada thauna kari khungadabuno haifam khangamti masigi matung makhoi mayamadu haujige lai khuramba su loirabani yumda hanrasi haiduna thaurang torokpada thaunana mayamdo sillaktuna hairi kariyuna khoina khalibasibo haujik lai khuramba loidribani lai khuramba loidana matau kram nai khoi hangadoribano aina lakliba siri nakhoida karigumba awaba khara tare haibadu aina khangbadagi nakhoi bu kaidorba chano haiduna yengsinba laklibani aduga nakhoida aina hairamgadabani hanta mukti hi asigi manungdagi kanamata lemudi laadana wa kan ngango phawbu yaroi chumna wadi sanage hairabasu khut chana ingi tawduna khangnaraka sanagadabani nakhoi ki khonjal hek taba gafam masida timulai mayam ama yomsalakadoribani nakhoidi thaptakna ani tawribase yengkalayu miku kharagi tungda sungsoi sodana khanglagani asumna hairamlaga thauna ising aduda phan chongkaduna gamgam amuk chatki tawriba singasi amaiba nobinasu loinam uribani matamaduda makhoi mamanabi sing aduna nobindon sinduna ipu karino ikhuna ngasi tawriba sibo sumana tawgani khangjaramlabadi aikhoi lakram loidabani aikhoi tawrimo ngasida yamna kire hairakli ofam adu tabada nobinna era karimata khaluganu ko haujik sei nakoi gi wakhalda nakoi gi puningda numidangumna khanbagi wani haujik sei ayukki matamni ko karimata madada pakhatpa kaimata tawganu asam namakoi gi akibato phathabiri tanja adu makada khanghogna numodon thakadu hena amuba lechilsing amuba nongsing kupsalakna haujik khara mamlambado puma mamkri somda nakal amadana thaunana yamna kana leitainari ngai mahaki mang aduda laimu ado phawgalakli aduga hairi nahana losingi khalliba thabagasi nahak napunsida ngamlaroi da adugumlaba thabak amani karigidamakta nahana aigi thabak thoromsingda aiyetpa piribano mang matamdagi hauna nakhoi taibang mi asina aingonda adumagi yedunda laklabani aina suna khoida kayamuk yamna kaiba thabak tawkhrabagi marmaduna nahaksu wafam masidigi yama thuna chathoro natrabadi aina saruklabadi amaiba oirabasu aina lemamamba tharoi asukku matamsi amaiba ama oirambagi nang boina thabibani adumna wahai singdo haiba loram loi phatringaida thauna to phrang launa sawbuna laimu adugi manakta songsilai aduga laimu adugi mahaki makhori du pairaga amuktang ising imai adagi phana yamno wangkhatna laktun langki
ꯑꯗꯨꯝꯅ ꯂꯪꯈꯤꯕꯗꯨꯗ ꯂꯥꯏꯃꯨ ꯑꯗꯨ ꯏꯁꯤꯡꯒꯤ ꯏꯃꯥꯏ ꯃꯊꯛ ꯑꯗꯨꯗ ꯐꯅꯌꯥꯝ ꯁꯥꯡꯅ ꯁꯤꯛꯇꯨꯅ ꯆꯦꯜꯂꯒ ꯏꯁꯤꯡꯒꯤ ꯏꯔꯣꯟꯅꯨꯡꯗ ꯂꯨꯞꯊꯔꯤ ꯑꯗꯨꯃ ꯇꯧꯔꯛꯄ ꯑꯗꯨꯗ ꯂꯥꯏꯃꯨ ꯑꯗꯨꯁꯨ ꯁꯥꯎꯗꯨꯅ ꯊꯧꯅꯥꯒꯤ ꯃꯅꯥꯛꯇꯝꯅ ꯆꯦꯟꯁꯤꯜꯂꯛꯂꯤ ꯃꯇꯝ ꯑꯗꯨꯗ ꯊꯧꯅꯥꯅ ꯍꯧꯖꯤꯛꯇꯤ ꯅꯍꯥꯛꯀꯤ ꯃꯔꯝꯗ ꯂꯣꯏꯅꯃꯛ ꯈꯪꯂꯦ ꯃꯔꯝ ꯑꯗꯨꯅ ꯅꯍꯥꯛꯅ ꯑꯩꯉꯣꯟꯗ ꯀꯔꯤꯁꯨ ꯇꯧꯕ ꯉꯝꯂꯣꯏ ꯑꯁꯨꯝꯅ ꯍꯥꯏꯔꯝꯂꯒ ꯊꯧꯅꯥꯅ ꯂꯥꯏꯃꯨ ꯑꯗꯨꯅ ꯈꯨꯖꯥꯏ ꯑꯣꯟꯗꯨꯅ ꯂꯩꯔꯤꯉꯩ ꯃꯇꯝꯗ ꯀꯔꯝꯅ ꯁꯤꯖꯤꯟꯅꯈꯤꯕ ꯑꯃꯗꯤ ꯀꯔꯤ ꯀꯔꯤ ꯇꯧꯈꯤꯕ ꯍꯥꯏꯕꯅꯆꯤꯡꯕꯗꯨ ꯂꯣꯏꯅꯃꯛ ꯋꯥꯔꯤ ꯂꯤꯗꯨꯅ ꯂꯥꯏ ꯁꯣꯟꯗꯨꯅ ꯂꯤꯔꯛꯂꯤ ꯑꯁꯨꯝꯅ ꯃꯍꯥꯛꯀꯤ ꯃꯔꯤ ꯃꯈꯣꯡꯁꯤꯡ ꯈꯪꯂꯛꯄ ꯑꯗꯨꯗ ꯂꯥꯏꯃꯨ ꯑꯗꯣ ꯍꯧꯖꯤꯛꯇꯤ ꯃꯍꯥꯛ ꯆꯦꯟꯐꯝ ꯂꯩꯔꯔꯣꯏ ꯍꯥꯏꯗꯨꯅ ꯊꯧꯅꯥꯒꯤ ꯃꯍꯥꯛꯀꯤ ꯑꯀꯣꯏꯕꯗ ꯌꯥꯝꯅ ꯀꯟꯅ ꯉꯪꯗꯨꯅ ꯊꯧꯅꯥꯕꯨ ꯀꯝꯗꯧꯅ ꯍꯥꯠꯁꯤꯒꯦ ꯍꯥꯏꯗꯨꯅ ꯈꯟꯗꯨꯅ ꯂꯩꯔꯤ ꯃꯁꯤꯗꯒꯤꯗꯤ ꯊꯧꯅꯥꯅ ꯑꯗꯨꯅ ꯅꯍꯥꯛꯅ ꯑꯩꯉꯣꯟꯗ ꯀꯔꯤꯃꯠꯇ ꯁꯣꯛꯄ ꯉꯝꯂꯔꯣꯏꯗꯕꯅꯤ ꯑꯗꯨꯅ ꯑꯩꯅ ꯍꯥꯏꯔꯤꯕ ꯃꯐꯝ ꯑꯁꯤꯗ ꯅꯍꯥꯛꯅ ꯌꯥꯒꯗꯕꯅꯤ ꯍꯧꯖꯤꯛ ꯅꯍꯥꯛ ꯃꯐꯝ ꯑꯁꯤ ꯊꯥꯗꯣꯛꯇꯨꯅ ꯃꯐꯝ ꯑꯃꯗ ꯑꯩꯅ ꯄꯨꯔꯒꯅꯤ ꯑꯗꯨꯅ ꯅꯍꯥꯛꯅ ꯍꯥꯟꯅ ꯑꯣꯟꯈꯤꯕ ꯈꯨꯖꯥꯏ ꯑꯗꯨ ꯑꯣꯟꯒꯦ ꯍꯥꯏꯕ꯭ꯔꯥ ꯅꯠꯇ꯭ꯔꯒꯅ ꯑꯩꯅ ꯑꯣꯏꯅ ꯑꯣꯜꯍꯜꯂꯨ ꯍꯥꯏꯕ꯭ꯔꯥ ꯑꯩꯅ ꯍꯥꯏꯔꯤꯕ ꯃꯐꯝ ꯑꯁꯤꯗ ꯅꯍꯥꯛꯅ ꯀꯔꯤꯒꯨꯝꯕꯗꯤ ꯌꯥꯗ꯭ꯔꯕꯗꯤ ꯅꯍꯥꯛꯄꯨ ꯑꯩꯅ ꯁꯨꯡꯁꯣꯏ ꯁꯣꯏꯗꯅ ꯅꯝꯗꯨꯅ ꯐꯥꯔꯒ ꯄꯨꯔꯒꯅꯤ ꯑꯗꯨꯝꯅ ꯍꯥꯏꯔꯛꯄꯗ ꯂꯥꯏꯃꯨ ꯑꯗꯣ ꯇꯞꯅ ꯊꯧꯅꯥꯒꯤ ꯃꯅꯥꯛꯇ ꯆꯪꯁꯤꯜꯂꯛꯂꯤ ꯃꯇꯝ ꯑꯗꯨꯗ ꯊꯧꯅꯥꯅ ꯅꯪ ꯑꯩꯁꯤ ꯀꯤꯗꯤ ꯀꯤꯕꯖꯥꯠꯅꯤꯅꯦ ꯑꯁꯨꯝꯅ ꯍꯥꯏꯔꯨꯕꯗꯨꯗ ꯂꯥꯏꯃꯨ ꯑꯗꯣ ꯃꯃꯤꯠ ꯑꯗꯣ ꯉꯧꯔꯣꯛ ꯉꯧꯅ ꯄꯥꯡꯂꯒ ꯃꯥꯏ ꯑꯗꯨ ꯇꯞꯅ ꯅꯣꯟꯈꯠꯂꯛꯏ ꯑꯗꯨꯒ ꯊꯧꯅꯥꯒꯤ ꯊꯕꯥꯛ ꯑꯗꯨꯗ ꯂꯥꯏꯃꯨ ꯑꯗꯨꯅ ꯑꯃꯨꯛꯇꯪ ꯃꯍꯥꯛꯀꯤ ꯃꯈꯨꯠ ꯑꯅꯤꯗꯨꯅ ꯈꯪꯅꯤꯟ ꯏꯟꯊꯣꯔꯛꯄꯗ ꯊꯧꯅꯥ ꯏꯁꯤꯡ ꯏꯔꯣꯟꯅꯨꯡꯗ ꯍꯨꯠꯆꯤꯟꯗꯨꯅ ꯐꯅꯌꯥꯝ ꯁꯥꯡꯅ ꯆꯦꯟꯊꯣꯛꯇꯨꯅ ꯇꯥꯏ ꯃꯁꯤꯗꯒꯤꯗꯤ ꯊꯧꯅꯥ ꯉꯥꯏꯍꯥꯛꯇꯪ ꯋꯥꯈꯜ ꯃꯥꯡꯂꯒ ꯂꯥꯏꯖ ꯏꯔꯣꯟꯅꯨꯡ ꯑꯗꯨꯗ ꯂꯩꯔꯝꯕꯗꯒꯤ ꯃꯊꯛꯀ ꯇꯥꯎꯈꯠꯂꯛꯇꯨꯅ ꯂꯩꯔꯤ ꯇꯟꯖꯥ ꯑꯗꯨꯒꯤ ꯈꯨꯗꯣꯡꯆꯥꯕ ꯂꯧꯔꯒ ꯂꯥꯏꯃꯨ ꯑꯗꯣ ꯃꯈꯣꯏ ꯃꯃꯥꯟꯅꯕꯤ ꯇꯔꯨꯛꯅ ꯂꯩꯔꯤꯕ ꯑꯗꯨꯒ ꯑꯃꯥꯏꯕ ꯅꯣꯕꯤꯟꯅꯁꯨ ꯂꯩꯔꯤꯕ ꯖꯒꯥ ꯑꯗꯨꯗ ꯄꯔꯞ ꯂꯥꯛꯂꯤ ꯑꯗꯨꯗꯨꯒ ꯂꯥꯏꯃꯨ ꯑꯗꯨꯅ ꯃꯐꯝ ꯑꯗꯨꯗ ꯍꯥꯏꯕꯗꯤ ꯃꯈꯣꯏ ꯇꯔꯨꯛ ꯑꯃꯗꯤ ꯑꯃꯥꯏꯕ ꯅꯣꯕꯤꯟ ꯃꯈꯣꯏꯒ ꯄꯨꯟꯅ 7 ꯃꯈꯣꯏꯅ ꯂꯩꯔꯤꯕ ꯃꯐꯝ ꯑꯗꯨꯒꯤ ꯑꯀꯣꯏꯕꯗ ꯑꯀꯟꯕ ꯅꯣꯡꯂꯩ ꯅꯨꯡꯁꯤꯠ ꯑꯃ ꯎꯪꯕ ꯍꯧꯔꯛꯂꯤ ꯇꯧꯔꯤꯕ ꯑꯁꯤ ꯅꯣꯡꯂꯩ ꯅꯨꯡꯁꯤꯠ ꯑꯗꯨꯅ ꯄꯨꯈꯠꯂꯒ ꯃꯈꯣꯏꯁꯤꯡ ꯑꯗꯨꯕꯨ ꯃꯆꯣꯏ ꯂꯥꯛꯇꯨꯅ ꯂꯪꯊꯣꯛꯈꯤꯅꯕ ꯆꯈꯥꯏꯈꯤꯅꯕꯒꯤꯗꯃꯛꯇ ꯂꯥꯏꯃꯨ ꯑꯗꯨꯅ ꯇꯧꯔꯛꯂꯤꯕꯅꯤ ꯑꯁꯨꯝꯅ ꯅꯣꯡꯂꯩ ꯑꯗꯣ ꯎꯪꯕ ꯍꯧꯔꯛꯄꯗ ꯑꯃꯥꯏꯕ ꯅꯣꯕꯤꯟꯁꯨ ꯏꯆꯝ ꯆꯝꯕ ꯑꯃꯥꯏꯕ ꯑꯃꯗꯤ ꯅꯠꯇꯦ ꯃꯍꯥꯛꯁꯨ ꯈꯔ ꯃꯈꯩ ꯍꯩꯔꯤꯕꯅꯤ ꯃꯁꯤꯗꯒꯤꯗꯤ ꯂꯥꯏꯃꯨꯅ ꯇꯧꯔꯛꯂꯤꯕ ꯊꯕꯛ ꯑꯗꯨ ꯉꯥꯛꯅꯅꯕꯒꯤꯗꯃꯛꯇ ꯃꯍꯥꯛꯀꯤꯁꯨ ꯂꯩꯋꯥꯠ ꯇꯤꯟꯋꯥꯠ ꯈꯔ ꯁꯣꯟꯗꯨꯅ ꯌꯥꯝꯅ ꯀꯟꯅ ꯉꯥꯛꯅꯅꯕ ꯍꯣꯠꯅꯔꯛꯂꯤ ꯑꯁꯨꯝꯅ ꯇꯧꯔꯛꯄꯗꯨꯗ ꯌꯥꯝꯅ ꯀꯟꯅ ꯅꯣꯡꯂꯩ ꯑꯗꯣ ꯎꯪꯁꯤꯟꯕꯗꯤ ꯉꯝꯂꯝꯗꯦ ꯑꯗꯨꯒ ꯄꯨꯡꯐ ꯐꯅꯅꯕ ꯉꯥꯛꯊꯣꯛꯄꯁꯨ ꯉꯝꯂꯝꯗꯦ ꯑꯗꯨꯝꯅ ꯇꯧꯅꯔꯤꯉꯩ ꯇꯥꯟꯖꯥ ꯑꯗꯨꯗ ꯊꯧꯅꯥ ꯇꯞꯅ ꯒ꯭ꯌꯥꯟ ꯂꯥꯛꯂꯤ ꯃꯍꯥꯛꯅ ꯒ꯭ꯌꯥꯟ ꯂꯥꯛꯄꯗ ꯑꯣꯏꯔꯝꯂꯤꯕ ꯃꯑꯣꯡ ꯑꯗꯨ ꯎꯕꯗ ꯊꯧꯅꯥꯅ ꯑꯁꯨꯛ ꯌꯥꯝꯅ ꯎꯁꯤꯠ ꯊꯑꯣꯏꯗꯕ ꯃꯥꯕꯨ ꯑꯩꯅ ꯂꯥꯏ ꯑꯃꯅꯤꯀꯣ ꯈꯟꯗꯨꯅ ꯉꯥꯛꯄꯤꯔꯒ ꯑꯩꯉꯣꯟꯗ ꯑꯁꯨꯛ ꯆꯥꯎꯅ ꯈꯨꯠ ꯊꯥꯕ ꯐꯔꯦ ꯑꯗꯨ ꯑꯣꯏꯔꯕꯗꯤ ꯍꯥꯏꯔꯝꯂꯒ ꯊꯧꯅꯥꯅ ꯏꯁꯤꯡꯒꯤ ꯏꯔꯣꯟꯅꯨꯡꯗꯒꯤ ꯌꯥꯝꯅ ꯊꯧꯔꯕ ꯊꯥꯡꯁꯥꯡ ꯑꯃ ꯁꯠꯀꯠꯂꯛꯂꯤ ꯃꯁꯤꯗꯒꯤꯗꯤ ꯊꯧꯅꯥꯅ ꯊꯥꯡꯁꯥꯡ ꯑꯗꯣ ꯃꯍꯥꯛꯅ ꯁꯠꯀꯠꯂꯛꯂꯒ ꯂꯥꯏꯃꯨ ꯑꯗꯨꯒꯤ ꯃꯥꯏꯀꯩ ꯇꯝꯅ ꯊꯨꯅ ꯌꯥꯡꯅ ꯃꯤꯠꯅ ꯀꯨꯞꯄꯗ ꯆꯣꯡꯁꯤꯜꯂꯛꯂꯤ ꯂꯥꯏꯃꯨ ꯑꯗꯨꯗꯤ ꯊꯧꯅꯥꯅ ꯑꯗꯨꯝꯅ ꯂꯣꯛꯇꯥꯛ ꯂꯥꯏꯖ ꯏꯔꯣꯟꯅꯨꯡꯗꯒꯤ ꯑꯔꯪꯕ ꯊꯥꯡ ꯑꯃ ꯂꯧꯈꯤꯕꯗꯣ ꯎꯍꯧꯕ ꯅꯠꯇ꯭ꯔꯤ ꯃꯁꯤꯗꯒꯤꯗꯤ ꯊꯧꯅꯥꯅ ꯆꯣꯡꯁꯤꯜꯂꯛꯇꯨꯅ ꯅꯣꯡꯂꯩ ꯑꯣꯏꯅ ꯎꯪꯗꯨꯅ ꯂꯩꯔꯤꯕ ꯂꯥꯏꯃꯨ ꯑꯗꯨꯒꯤ ꯃꯁꯥꯗ ꯊꯥꯡ ꯑꯗꯨꯅ ꯌꯥꯟꯊꯔꯛꯄꯗ ꯂꯥꯏꯃꯨ ꯑꯗꯣ ꯂꯩꯃꯥꯏ ꯑꯗꯨꯗ ꯍꯥꯏꯕꯗꯤ ꯏꯁꯤꯡꯒꯤ ꯃꯥꯏ ꯃꯊꯛ ꯑꯗꯨꯗ ꯆꯕꯨꯡ ꯂꯥꯎꯅ ꯇꯥꯁꯤꯜꯂꯛꯏ ꯃꯁꯤꯗꯒꯤꯗꯤ ꯊꯧꯅꯥꯅ ꯇꯥꯁꯤꯜꯂꯤꯕ ꯖꯒꯥꯗꯨꯗ ꯆꯦꯟꯁꯤꯜꯂꯛꯇꯨꯅ ꯊꯥꯡ ꯑꯗꯨꯅ ꯄꯪꯍꯥꯏꯗ ꯍꯥꯏꯔꯛꯂꯤ ꯑꯗꯨꯝꯅ ꯇꯧꯔꯛꯄꯗ ꯂꯥꯏꯃꯨ ꯑꯗꯨꯅ ꯃꯍꯥꯛꯀꯤꯁꯨ ꯂꯩꯖꯕꯤ ꯁꯛꯇꯤ ꯄꯨꯊꯣꯛꯇꯨꯅ ꯂꯥꯟꯊꯦꯡꯅꯔꯒꯦ ꯈꯟꯈ꯭ꯔ ꯃꯥꯜꯂꯤ ꯃꯁꯤꯗꯒꯤꯗꯤ ꯃꯍꯥꯛꯅ ꯂꯣꯛꯇꯥꯛ ꯂꯥꯏꯖ ꯏꯔꯣꯟꯅꯨꯡꯗ ꯆꯨꯞ ꯂꯨꯞꯈ꯭ꯔꯦ ꯃꯁꯤꯗꯒꯤꯗꯤ ꯊꯧꯅꯥ ꯊꯥꯡꯁꯥꯡ ꯑꯗꯨ ꯆꯦꯠꯅ ꯄꯥꯏꯗꯨꯅ ꯀꯔꯣꯝ ꯃꯥꯏꯀꯩꯗ ꯐꯥꯎꯒꯠꯂꯛꯀꯗꯧꯔꯤꯕꯅꯣ ꯍꯥꯏꯗꯨꯅ ꯂꯦꯞꯂꯒ ꯂꯩꯔꯤ ꯉꯁꯥꯏꯗꯒꯤ ꯊꯧꯅꯥꯅ ꯈꯜꯂꯨꯔꯤꯕꯅ ꯃꯍꯥꯛꯅ ꯑꯉꯥꯡꯁꯤꯡ ꯑꯗꯨꯒꯤ ꯆꯥꯛꯊꯥꯛ ꯑꯣꯏꯔꯤꯕ ꯏꯁꯤꯡ ꯑꯗꯨ ꯄꯤꯔꯕ ꯃꯇꯨꯡꯗ ꯂꯥꯏꯃꯨ ꯑꯗꯨ ꯇꯦꯔꯕ ꯃꯇꯨꯡꯗ ꯃꯍꯥꯛꯅ ꯐꯥꯖꯤꯟꯗꯨꯅ ꯑꯇꯣꯞꯄ ꯃꯐꯝ ꯑꯃꯗ ꯊꯝꯈꯤꯒꯦ ꯍꯥꯏꯗꯨꯅ ꯈꯟꯕꯅꯤ ꯑꯗꯨꯒꯗꯤ ꯊꯋꯥꯏ ꯑꯅꯤ ꯂꯧꯈꯤꯕ ꯍꯥꯏꯕꯗꯤ ꯂꯥꯏꯃꯨ ꯑꯗꯨꯅ ꯂꯣꯛꯇꯥꯛ ꯄꯥꯠ ꯑꯁꯤꯗꯒꯤ ꯑꯗꯨꯒ ꯂꯣꯛꯇꯥꯛ ꯄꯥꯠ ꯑꯁꯤꯒꯤ ꯇꯣꯔꯕꯥꯟꯗꯒꯤ ꯃꯤꯑꯣꯏ ꯑꯅꯤꯒꯤ ꯊꯋꯥꯏ ꯂꯧꯈꯤꯕ ꯑꯗꯨꯅ ꯃꯄꯥꯡꯒꯜ ꯌꯥꯝꯅ ꯀꯟꯈꯤꯕꯅ ꯃꯔꯝ ꯑꯣꯏꯔꯒ ꯊꯧꯅꯥꯅ ꯈꯟꯈꯤꯕ ꯑꯗꯣ ꯇꯥꯏꯑꯣꯟꯅꯔꯛꯂꯤꯕꯅꯤ ꯑꯗꯨꯕꯨ
ꯊꯧꯅꯥꯅ ꯃꯗꯨꯕꯨ ꯂꯥꯛꯁꯤꯟꯅꯅꯕꯒꯤꯗꯃꯛꯇ ꯐꯥꯖꯤꯟꯅꯅꯕꯒꯤꯗꯃꯛꯇ ꯌꯥꯝꯅ ꯀꯟꯅ ꯍꯣꯠꯅꯔꯛꯂꯤꯕꯅꯤ꯫ ꯑꯁꯨꯝꯅ ꯇꯧꯗꯨꯅ ꯊꯧꯅꯥꯅ ꯀꯔꯣꯝꯗ ꯐꯥꯎꯒꯠꯂꯛꯀꯗꯒꯦ ꯍꯥꯏꯗꯨꯅ ꯃꯍꯥꯛꯅ ꯋꯥꯈꯜ ꯇꯧꯗꯨꯅ ꯊꯥꯡ ꯑꯗꯣ ꯆꯦꯖꯦꯠ ꯄꯥꯏꯗꯨꯅ ꯂꯩꯔꯤꯉꯩ ꯃꯍꯥꯛꯀꯤ ꯍꯦꯛ ꯃꯃꯥꯡꯗ ꯌꯥꯝꯅ ꯆꯥꯎꯅ ꯀꯔꯤꯒꯨꯝꯕ ꯃꯆꯤꯟ ꯇꯨꯝꯕ ꯇꯥꯒꯤ ꯃꯑꯣꯡ ꯃꯥꯟꯕ ꯑꯃ ꯐꯥꯎꯒꯠꯂꯛꯂꯤ꯫ ꯃꯗꯨ ꯎꯕꯗ ꯊꯧꯅꯥꯅ "ꯑꯣ, ꯅꯪ ꯑꯗꯨꯗ ꯐꯥꯎꯒꯠꯂꯛꯂꯕ ꯋꯥ ꯑꯣꯏꯔꯦ" ꯑꯁꯨꯝꯅ ꯍꯥꯏꯔꯒ ꯆꯪꯁꯤꯟꯒꯦ ꯇꯧꯕꯗ ꯐꯥꯎꯒꯠꯂꯛꯂꯤꯕ ꯑꯗꯨꯗꯤ ꯑꯍꯥꯟꯕꯒꯤ ꯁꯔꯨꯛ ꯑꯣꯏꯔꯝꯂꯤ꯫ ꯑꯁꯨꯝ ꯐꯥꯎꯒꯠꯂꯛꯄꯅ ꯍꯧꯖꯤꯛꯇꯤ ꯆꯤꯡꯌꯥꯃꯨꯛ ꯆꯥꯎꯔꯛꯂꯤ꯫ ꯑꯁꯨꯝꯅ ꯆꯤꯡꯃꯨꯛ ꯆꯥꯎꯔꯕ ꯂꯥꯏꯃꯨ ꯑꯗꯨꯅ ꯆꯥꯎꯅ ꯐꯟꯅ ꯐꯟꯗꯣꯛꯇꯨꯅ ꯊꯧꯅꯥꯗ ꯌꯦꯡꯊꯔꯛꯂꯤ꯫ ꯑꯗꯨꯝꯅ ꯇꯧꯗꯨꯅ ꯍꯧꯒꯠꯂꯛꯂꯤꯕ ꯁꯛꯇꯝ ꯑꯗꯨ ꯑꯔꯥꯞꯄꯗꯒꯤ ꯃꯈꯣꯏ ꯃꯃꯥꯟꯅꯕꯤ ꯇꯔꯨꯛ ꯑꯃꯗꯤ ꯑꯃꯥꯏꯕ ꯅꯣꯕꯤꯟ ꯄꯨꯂꯞ ꯎꯔꯤ꯫ ꯀꯔꯤꯅꯣ ꯑꯁꯤꯗꯤ ꯍꯥꯏꯗꯨꯅ ꯃꯈꯣꯏꯗꯤ ꯀꯤꯅꯕꯅ ꯂꯣꯏꯔꯤ꯫ ꯃꯍꯥꯛꯅ ꯑꯃꯨꯛ ꯂꯦꯡꯉꯛꯄꯗ ꯏꯁꯤꯡꯒꯤ ꯏꯄꯣꯝꯅ ꯏꯊꯛ ꯏꯄꯣꯝ ꯍꯧꯗꯨꯅ ꯍꯧꯖꯤꯛꯇꯤ ꯁꯥꯊꯤꯅ ꯃꯐꯝ ꯑꯗꯨꯗ ꯑꯆꯧꯕ ꯁꯨꯅꯥꯃꯤ ꯑꯃꯒꯨꯝꯅ ꯅꯤꯛꯂꯤ꯫ ꯃꯁꯤꯗꯒꯤꯗꯤ ꯃꯈꯣꯏ ꯃꯌꯥꯝꯅ "ꯑꯩꯈꯣꯏ ꯌꯥꯝꯅ ꯊꯨꯅ ꯌꯨꯝꯗ ꯍꯜꯂꯛꯅꯕ ꯇꯧꯁꯤ꯫ ꯊꯧꯅꯥꯗꯤ ꯃꯍꯥꯛꯇ ꯂꯥꯏꯒꯤ ꯁꯛꯇꯤ ꯆꯦꯟꯕꯅꯤꯅ ꯃꯍꯥꯛꯇꯤ ꯏꯂꯥꯏ ꯂꯥꯏꯅ ꯑꯗꯨꯃꯛ ꯍꯤꯡꯈꯤꯒꯅꯤ꯫ ꯂꯥꯏꯒꯤ ꯁꯛꯇꯤ ꯆꯦꯟꯗꯕ ꯑꯩꯈꯣꯏꯗꯤ ꯁꯨꯡꯁꯣꯏ ꯁꯣꯏꯗꯅ ꯁꯤꯔꯒꯅꯤ ꯑꯗꯨꯅ ꯑꯩꯈꯣꯏ ꯌꯥꯝꯅ ꯊꯨꯅ ꯆꯠꯈꯤꯅꯕ ꯇꯧꯁꯤ"꯫ ꯑꯁꯨꯝꯅ ꯍꯥꯏꯅꯔꯤꯕꯗꯨ ꯑꯔꯥꯞꯄꯗꯒꯤ ꯊꯧꯅꯥꯅ ꯇꯥꯔꯗꯨꯅ "ꯅꯈꯣꯏ ꯀꯅꯥ ꯑꯃꯠꯇ ꯑꯩꯅ ꯄꯤꯔꯝꯂꯤꯕ ꯖꯒꯥ ꯑꯗꯨꯗꯒꯤ ꯀꯔꯤꯃꯠꯇ ꯂꯦꯡꯒꯅꯨ꯫ ꯅꯈꯣꯏ ꯀꯔꯤꯃꯠꯇ ꯁꯤꯔꯣꯏ꯫ ꯅꯈꯣꯏꯅ ꯄꯥꯏꯔꯤꯕ ꯍꯤ ꯑꯗꯨꯗꯒꯤ ꯇꯥꯗꯅꯕ ꯍꯣꯠꯅꯧ꯫ ꯀꯔꯤꯒꯨꯝꯕ ꯍꯤ ꯑꯗꯨꯗꯒꯤ ꯏꯔꯣꯜ ꯅꯨꯡꯗ ꯇꯥꯁꯜꯂꯕꯗꯤ ꯁꯨꯡꯁꯣꯏ ꯁꯣꯏꯗꯅ ꯑꯋꯥꯐꯝꯗ ꯇꯥꯒꯗꯧꯔꯤꯕꯅꯤ꯫ ꯃꯁꯤꯗ ꯐꯥꯎꯒꯠꯂꯛꯂꯤꯕ ꯂꯥꯏꯃꯨ ꯑꯁꯤꯗꯤ ꯀꯔꯤꯁꯨ ꯂꯩꯇꯕ ꯂꯥꯏꯃꯨꯅꯤ꯫ ꯑꯩꯅ ꯅꯝꯁꯤꯟꯒꯦ꯫ ꯅꯈꯣꯏ ꯀꯔꯤ ꯑꯃꯠꯇ ꯋꯥꯒꯅꯨ" ꯍꯥꯏꯔꯝꯂꯒ ꯊꯧꯅꯥꯅ ꯂꯥꯏꯃꯨ ꯑꯗꯨꯗ ꯑꯣꯟꯁꯤꯟꯗꯨꯅ ꯍꯥꯏꯔꯛꯂꯤ, "ꯍꯥꯏ, ꯅꯪꯅ ꯑꯩꯉꯣꯟꯗ ꯙꯝꯀꯥ ꯇꯧꯗꯨꯅ ꯑꯩꯉꯣꯟꯗ ꯀꯤꯍꯟ ꯈꯪꯍꯜꯂꯒ ꯑꯩꯅ ꯍꯟꯒꯗꯕ ꯅꯠꯇꯦ꯫ ꯅꯍꯥꯛꯀꯤ ꯅꯁꯥꯅ ꯃꯥꯂꯦꯝ ꯑꯁꯤꯃꯨꯛ ꯆꯥꯎꯔꯕꯁꯨ ꯑꯩꯅ ꯃꯗꯨꯗ ꯅꯥꯆꯨꯡꯒꯗꯕ ꯅꯠꯇꯦ꯫ ꯌꯥꯝꯅ ꯊꯨꯅ ꯑꯩꯅ ꯍꯥꯏꯔꯤꯕꯁꯤ ꯏꯟꯗꯨꯅ ꯅꯪꯕꯨ ꯃꯐꯝ ꯑꯁꯤꯗ ꯈꯨꯗꯛ ꯑꯁꯤꯗ ꯅꯍꯥꯛꯅ ꯑꯣꯟꯈꯤꯕ ꯁꯅꯥꯒꯤ ꯈꯨꯖꯥꯏ ꯑꯗꯨ ꯑꯣꯜꯂꯨ꯫ ꯅꯠꯇꯕ ꯇꯥꯔꯕꯗꯤ ꯑꯩꯅ ꯅꯪꯕꯨ ꯁꯨꯡꯁꯣꯏ ꯁꯣꯏꯗꯅ ꯐꯥꯔꯒꯅꯤ"꯫ ꯑꯗꯨꯝꯅ ꯍꯥꯏꯔꯛꯄꯗ ꯂꯥꯏꯃꯨ ꯑꯗꯨꯅ "ꯍꯥꯏ, ꯊꯧꯅꯥ ꯍꯥꯏꯕ ꯅꯤꯄꯥ, ꯅꯍꯥꯛ ꯍꯧꯖꯤꯛ ꯑꯣꯏꯔꯤꯕ ꯃꯇꯝ ꯑꯁꯤ ꯀꯔꯝꯕ ꯃꯇꯝꯅꯣ ꯍꯥꯏꯕ ꯅꯍꯥꯛ ꯈꯪꯗ꯭ꯔꯕ ꯃꯥꯜꯂꯤ꯫ ꯅꯍꯥꯛꯅ ꯑꯌꯨꯛ ꯅꯨꯡꯊꯤꯜꯒꯤ ꯃꯇꯝꯗ ꯑꯩꯕꯨ ꯅꯝꯗꯨꯅ ꯐꯨꯔꯕꯁꯨ, ꯅꯪꯅ ꯑꯩꯕꯨ ꯅꯝꯊꯔꯕꯁꯨ ꯍꯧꯖꯤꯛꯇꯤ ꯅꯨꯃꯤꯗꯥꯡꯒꯤ ꯃꯇꯝ ꯑꯣꯏꯔꯕꯅꯤ꯫ ꯅꯨꯃꯤꯗꯥꯡꯒꯤ ꯃꯇꯝ ꯑꯣꯏꯔꯕꯅꯤꯅ ꯅꯪꯕꯨꯁꯨ ꯑꯩꯅ ꯏꯂꯥꯏ ꯂꯥꯏꯅ ꯃꯥꯏꯊꯤꯕ ꯄꯤꯕ ꯉꯝꯒꯗꯧꯔꯤꯕꯅꯤ꯫ ꯍꯧꯖꯤꯛꯇꯤ ꯐꯠꯇ꯭ꯔꯕ ꯇꯤꯃꯨ ꯂꯥꯏꯃꯨ ꯈꯣꯌꯨꯝ ꯄꯨꯝꯅꯃꯛ ꯑꯩꯅ ꯀꯧꯗꯨꯅ ꯑꯩꯒꯤ ꯏꯈꯥꯗ ꯊꯝꯈ꯭ꯔꯕꯅꯤ꯫ ꯅꯍꯥꯛꯅꯁꯨ ꯑꯩꯒꯤ ꯏꯇꯤꯛ ꯏꯒꯨꯜ ꯈꯪꯒꯗꯕꯅꯤ꯫ ꯅꯪꯕꯨ ꯑꯩꯅ ꯃꯇꯤꯛ ꯃꯒꯨꯜ ꯈꯪꯕꯒꯨꯝ ꯍꯧꯖꯤꯛꯇꯤ ꯅꯍꯥꯛꯁꯨ ꯆꯦꯟꯅꯅꯕ ꯊꯧꯔꯥꯡ ꯇꯧꯔꯣ"꯫ ꯑꯁꯨꯝꯅ ꯍꯥꯏꯔꯛꯄꯗ ꯊꯧꯅꯥꯅ "ꯑꯣ, ꯑꯗꯨꯒꯤꯅꯤꯗꯅ ꯅꯍꯥꯛꯀꯤ ꯅꯄꯥꯡꯒꯜ ꯀꯟꯈꯠꯄ ꯍꯦꯜꯂꯛꯂꯤꯕꯁꯦ꯫ ꯐꯔꯦ, ꯑꯗꯨ ꯑꯣꯏꯔꯕꯗꯤ ꯅꯪꯒ ꯑꯩꯒ ꯍꯧꯖꯤꯛ ꯂꯥꯟꯊꯦꯡꯅꯕꯒꯤ ꯃꯇꯝ ꯆꯞ ꯆꯥꯔꯕꯅꯤ꯫ ꯑꯩꯒ ꯂꯣꯏꯅꯔꯛꯂꯤꯕ ꯃꯤꯑꯣꯏꯁꯤꯡ ꯑꯁꯤ ꯁꯣꯛꯀꯗ꯭ꯔꯥ ꯍꯥꯏꯗꯨꯅ ꯅꯍꯥꯛꯄꯨ ꯈꯥꯝꯗꯨꯅ ꯑꯩꯅ ꯊꯦꯡꯗꯨꯅ ꯅꯧꯗꯨꯅ ꯍꯣꯠꯅꯕꯅꯤ꯫ ꯌꯥꯗ꯭ꯔꯕꯅꯤꯅ ꯌꯥꯗꯕꯒꯤ ꯊꯕꯛ ꯇꯧꯕ ꯇꯥꯔꯦ"꯫ ꯑꯁꯨꯝꯅ ꯍꯥꯏꯔꯝꯂꯒ ꯊꯧꯅꯥ ꯃꯍꯥꯛꯀꯤ ꯃꯈꯨꯠ ꯑꯗꯨꯗ ꯀꯔꯤꯒꯨꯝꯕ ꯂꯩꯋꯥ ꯈꯔ ꯁꯣꯜꯂꯒ ꯂꯩꯋꯥ ꯑꯗꯨꯅ ꯂꯩꯃꯥꯏꯗ ꯏꯁꯤꯡꯒꯤ ꯏꯃꯥꯏ ꯑꯗꯨꯗ ꯅꯝꯁꯤꯜꯂꯤ꯫ ꯑꯗꯨꯝꯅ ꯅꯝꯁꯤꯟꯈꯤꯕꯗꯒꯤꯗꯤ ꯏꯁꯤꯡꯁꯤꯡ ꯑꯗꯨꯗꯒꯤ ꯎꯔꯤ ꯋꯥꯔꯤꯒꯨꯝꯕ ꯃꯌꯥꯝ ꯑꯃ ꯃꯆꯤꯟ ꯇꯨꯝꯗꯨꯅ ꯈꯨꯗꯛꯇ ꯐꯨꯔꯨꯡ ꯐꯥꯎꯒꯠꯂꯛꯇꯨꯅ ꯂꯥꯏꯃꯨ ꯑꯗꯨꯒꯤ ꯃꯁꯥ ꯄꯨꯝꯅꯃꯛꯇ ꯀꯣꯌꯦꯠ ꯌꯦꯁꯤꯟꯈ꯭ꯔꯦ꯫ ꯂꯥꯏꯃꯨ ꯑꯗꯨꯅꯁꯨ ꯃꯗꯨ ꯃꯌꯥꯝ ꯑꯗꯣ ꯊꯗꯠꯅꯕ ꯌꯥꯝꯅ ꯀꯟꯅ ꯂꯥꯎ ꯈꯣꯡꯗꯨꯅ ꯍꯣꯠꯅꯔꯤ, ꯑꯗꯨꯕꯨ ꯀꯥꯟꯅꯔꯝꯗꯦ꯫ ꯃꯁꯤꯗꯒꯤꯗꯤ ꯂꯥꯏꯃꯨ ꯑꯗꯨꯕꯨ ꯂꯥꯏꯖ ꯏꯔꯣꯟꯅꯨꯡꯗ ꯑꯁꯨꯝ ꯆꯤꯡꯊꯔꯛꯂꯤ꯫ ꯑꯗꯨꯒ ꯍꯥꯏꯔꯤ, "ꯅꯍꯥꯛꯄꯨ ꯑꯩꯅ ꯃꯐꯝ ꯑꯁꯤꯗ ꯐꯥꯖꯤꯟꯗꯨꯅ ꯊꯝꯕ ꯄꯥꯝꯗꯕꯗꯒꯤ ꯉꯁꯥꯏꯗꯒꯤ ꯅꯪꯕꯨ ꯊꯦꯝꯗꯨꯅ ꯊꯝꯕꯅꯤ꯫ ꯐꯔꯦ, ꯅꯍꯥꯛ ꯃꯐꯝ ꯑꯁꯤꯗ ꯃꯇꯝ ꯈꯔꯗꯤ ꯐꯥꯖꯤꯟꯗꯨꯅ ꯊꯝꯂꯝꯂꯒꯦ꯫ ꯑꯗꯨꯒ ꯑꯩꯅ ꯅꯪꯕꯨ ꯁꯨꯡꯁꯣꯏ ꯁꯣꯏꯗꯅ ꯉꯁꯤ ꯅꯣꯡꯃ ꯅꯤനി ꯑꯁꯤꯗ ꯅꯍꯥꯛꯄꯨ ꯃꯐꯝ ꯑꯇꯣꯞꯄ ꯑꯃꯗ ꯀꯅꯥ ꯈꯪꯍꯟ ꯎꯍꯟꯗꯅ ꯂꯪꯊꯣꯛꯈꯤꯅꯅꯕ, ꯐꯥꯖꯤꯟꯈꯤꯅꯅꯕ ꯑꯩꯅ ꯃꯐꯝ ꯑꯃ ꯈꯟꯗꯕ ꯌꯥꯔꯔꯣꯏ"꯫ ꯑꯁꯨꯝꯅ ꯍꯥꯏꯔꯒ ꯊꯧꯅꯥꯅ ꯂꯩꯋꯥꯗꯣ ꯍꯦꯟꯅ ꯀꯟꯅ ꯁꯣꯟꯖꯤꯜꯂꯛꯂꯤ꯫ ꯃꯇꯝ ꯑꯗꯨꯗ ꯊꯧꯅꯥꯒꯤ ꯃꯁꯥ ꯄꯨꯝꯅꯃꯛ ꯑꯁꯤ ꯌꯥꯝꯅ ꯀꯟꯅ ꯃꯉꯥꯜ ꯑꯃ ꯊꯣꯔꯛꯂꯤ꯫ ꯃꯉꯥꯜꯁꯤꯡ ꯑꯗꯨꯒꯤ ꯃꯉꯥꯜꯅ ꯃꯐꯝ ꯑꯗꯨ ꯉꯥꯟꯕꯒꯨꯝ ꯉꯥꯜꯂꯔꯤ꯫ ꯑꯔꯥꯞꯄꯗ ꯇꯧꯔꯤꯕꯗꯣ ꯃꯃꯤ ꯁꯥꯃꯤ ꯂꯩꯆꯤꯟ ꯃꯔꯛꯇ ꯀꯔꯤꯒꯨꯝꯕ ꯑꯃꯗꯤ ꯃꯉꯥꯜ ꯑꯃꯗꯤ ꯂꯩꯔꯦ ꯍꯥꯏꯕꯁꯤ ꯂꯩꯔꯤꯕꯁꯤꯡ ꯑꯗꯨꯅꯁꯨ ꯂꯣꯏꯅꯃꯛ ꯈꯪꯂꯤ꯫ ꯍꯥꯏꯕꯗꯤ ꯃꯈꯣꯏ ꯃꯃꯥꯟꯅꯕꯤ ꯇꯔꯨꯛ ꯑꯃꯗꯤ ꯑꯃꯥꯏꯕ ꯅꯨꯕꯤꯟꯒ ꯃꯈꯣꯏ ꯇꯔꯦꯠꯅ ꯇꯧꯔꯤꯕꯁꯤꯡ ꯑꯗꯨ ꯎꯔꯕꯅꯤ꯫ ꯑꯁꯨꯝꯅ ꯎꯕꯗꯒꯤꯗꯤ ꯃꯈꯣꯏꯅꯁꯨ ꯈꯪꯂꯦ ꯇꯧꯔꯤꯕꯁꯦ ꯊꯧꯅꯥꯅ ꯇꯧꯔꯤꯕꯅꯤ ꯍꯥꯏꯕꯁꯤ꯫ ꯃꯐꯝ ꯑꯁꯤꯗ ꯑꯃꯨꯕ ꯂꯩꯆꯤꯜꯁꯤꯡꯅ ꯀꯨꯡꯅ ꯊꯥꯖꯤꯜꯂꯤꯕꯁꯤ ꯊꯧꯅꯥꯅ ꯑꯗꯨꯒꯨꯝꯅ ꯃꯉꯥꯜ ꯅꯥꯏꯅ ꯊꯕꯛ ꯑꯃ ꯇꯧꯕ ꯃꯇꯝꯗ ꯀꯅꯥ ꯑꯃꯠꯇꯅ ꯎꯗꯅꯕꯒꯤꯗꯃꯛꯇ ꯂꯩꯆꯤꯟ ꯊꯥꯍꯜꯂꯤꯕꯅꯤ ꯍꯥꯏꯕꯁꯤꯁꯨ ꯈꯪꯂꯤ꯫ ꯃꯁꯤꯒꯤ ꯃꯇꯨꯡ ꯍꯧꯖꯤꯛꯇꯤ ꯊꯧꯅꯥꯅ
ꯂꯥꯏꯃꯨ ꯑꯗꯨꯕꯨ ꯑꯁꯨꯝ ꯏꯔꯣꯜ ꯅꯨꯡꯗ ꯃꯍꯥꯛꯅ ꯆꯤꯡꯊꯈꯤꯕꯅ ꯂꯥꯏꯃꯨ ꯑꯗꯣ ꯏꯔꯣꯜ ꯅꯨꯡꯗ ꯃꯄꯨꯡ ꯐꯥꯅ ꯆꯤꯡꯊꯈ꯭ꯔꯤ ꯍꯧꯖꯤꯛꯇꯤ ꯅꯤꯂꯝ ꯈꯣꯡꯂꯝꯕ ꯄꯨꯝꯅꯃꯛ ꯇꯨꯃꯤꯟ ꯂꯩꯈ꯭ꯔꯤ ꯃꯝꯁꯤꯜꯂꯝꯕ ꯑꯃꯨꯕ ꯂꯩꯆꯤꯜꯁꯤꯡ ꯂꯣꯏꯅꯃꯛ ꯍꯥꯏꯗꯣꯛꯈ꯭ꯔꯤ ꯊꯧꯅꯥꯁꯨ ꯍꯥꯟꯅꯒꯤ ꯐꯤꯕꯝꯗ ꯍꯟꯖꯤꯟꯈ꯭ꯔꯤ ꯃꯁꯤꯒꯤ ꯃꯇꯨꯡ ꯊꯧꯅꯥꯗꯣ ꯃꯈꯣꯏ ꯃꯌꯥꯝꯅ ꯂꯩꯔꯤꯕ ꯑꯗꯣꯝꯗ ꯂꯥꯛꯂꯤ ꯑꯗꯨꯒ ꯃꯈꯣꯏꯁꯤꯡꯗꯨꯗ ꯍꯧꯖꯤꯛ ꯑꯩꯈꯣꯏ ꯌꯥꯝꯅ ꯊꯨꯅ ꯌꯨꯝꯂꯣꯝꯗ ꯍꯟꯗꯕ ꯌꯥꯔꯔꯣꯏ ꯂꯥꯏꯃꯨ ꯑꯗꯨꯅ ꯃꯇꯝ ꯈꯔꯒꯤ ꯑꯣꯏꯅ ꯐꯥꯖꯤꯟꯗꯨꯅ ꯊꯝꯂꯝꯕꯒꯤ ꯋꯥꯅꯤ ꯃꯍꯥꯛ ꯁꯨꯡꯁꯣꯏ ꯁꯣꯏꯗꯅ ꯑꯃꯨꯛ ꯁꯥꯐꯣꯡꯂꯛꯂꯒꯅꯤ ꯑꯩꯅ ꯃꯁꯤ ꯇꯧꯔꯤꯕꯒꯤ ꯃꯔꯝꯗꯤ ꯂꯥꯏꯃꯨ ꯑꯁꯤꯗ ꯑꯩꯅ ꯈꯜꯂꯨꯔꯤꯕ ꯑꯗꯨꯒ ꯃꯍꯥꯛꯅ ꯇꯧꯊꯣꯔꯛꯂꯤꯕ ꯑꯁꯤꯒ ꯌꯥꯝꯅ ꯈꯦꯠꯅꯈ꯭ꯔꯦ ꯃꯍꯥꯛꯅ ꯃꯐꯝ ꯑꯁꯤꯗ ꯊꯋꯥꯏ ꯑꯅꯤ ꯍꯥꯟꯅ ꯆꯥꯕꯅ ꯍꯥꯟꯈ꯭ꯔꯦ ꯃꯔꯝ ꯑꯁꯤꯅ ꯃꯍꯥꯛꯀꯤ ꯃꯄꯥꯡꯒꯜ ꯑꯁꯨꯛꯀꯤ ꯃꯇꯤꯛ ꯀꯟꯈ꯭ꯔꯦ ꯃꯍꯥꯛꯅ ꯊꯋꯥꯏ ꯆꯥꯗ꯭ꯔꯤꯉꯩ ꯃꯇꯝꯗ ꯅꯈꯣꯏꯒ ꯊꯦꯡꯅꯗꯨꯅ ꯊꯕꯛ ꯑꯁꯤ ꯍꯥꯟꯅꯅ ꯃꯃꯥꯡꯊꯛꯇ ꯇꯧꯔꯝꯕ ꯇꯥꯔꯒꯗꯤ ꯉꯁꯤꯒꯤ ꯅꯨꯃꯤꯠ ꯑꯁꯤꯗ ꯂꯣꯏꯁꯤꯟꯕ ꯌꯥꯔꯕꯅꯤ ꯑꯗꯨꯕꯨ ꯁꯤꯗꯒꯤꯗꯤ ꯅꯈꯣꯏꯁꯤꯡ ꯀꯔꯤꯃꯠꯇ ꯌꯥꯎꯍꯜꯂꯔꯣꯏ ꯑꯩꯅ ꯊꯦꯡꯅꯖꯔꯒꯅꯤ ꯃꯍꯥꯛ ꯀꯔꯤ ꯇꯧꯕ ꯉꯝꯕꯒꯦ ꯍꯥꯏꯕꯗꯣ ꯌꯦꯡꯕ ꯇꯥꯕꯅꯤ ꯑꯗꯨꯒ ꯃꯥꯃ ꯅꯣꯕꯤꯟ ꯅꯍꯥꯛꯀ ꯑꯩꯒ ꯍꯌꯦꯡ ꯑꯌꯨꯛ ꯊꯕꯛ ꯑꯃ ꯆꯠꯇꯕ ꯌꯥꯔꯔꯣꯏ ꯑꯁꯨꯝꯅ ꯍꯥꯏꯅꯔꯗꯨꯅ ꯍꯧꯖꯤꯛꯇꯤ ꯃꯈꯣꯏꯁꯤꯡ ꯑꯗꯣ ꯌꯨꯝꯂꯣꯝꯗ ꯍꯜꯂꯛꯂꯤ ꯃꯈꯣꯏꯅ ꯍꯜꯂꯛꯄ ꯃꯇꯝꯗꯗꯤ ꯅꯨꯃꯤꯠ ꯄꯨꯡꯇꯥ ꯇꯥꯗꯨꯅ ꯂꯩꯔꯝꯂꯕꯅꯤ ꯃꯈꯣꯏ ꯇꯔꯨꯛ ꯑꯗꯣ ꯑꯃꯥꯏꯕ ꯅꯣꯕꯤꯟꯒꯤ ꯃꯌꯨꯝꯗ ꯉꯁꯤꯒꯤ ꯑꯁꯤꯃ ꯑꯍꯤꯡ ꯂꯦꯛꯂꯒ ꯆꯠꯈꯤꯅꯕꯒꯤꯗꯃꯛꯇ ꯍꯥꯏꯅꯔꯗꯨꯅ ꯑꯃꯥꯏꯕ ꯅꯣꯕꯤꯟꯒꯤ ꯃꯌꯨꯝꯗ ꯄꯨꯟꯅ ꯆꯠꯃꯤꯟꯅꯈꯤ ꯑꯗꯨꯒ ꯊꯧꯅꯥꯅ ꯃꯍꯥꯛꯀꯤ ꯂꯣꯛꯇꯥꯡ ꯁꯪꯗ ꯆꯪꯗꯨꯅ ꯂꯩꯍꯧꯔꯤ ꯅꯥꯀꯜ ꯑꯃꯗ ꯀꯝꯗꯧꯔꯤ ꯊꯧꯅꯥꯅ ꯐꯥꯖꯤꯟꯗꯨꯅ ꯊꯝꯂꯝꯕ ꯂꯥꯏꯃꯨ ꯑꯗꯣ ꯍꯧꯖꯤꯛ ꯃꯍꯥꯛꯄꯨ ꯀꯤꯁꯟꯗꯨꯅ ꯐꯥꯖꯤꯟꯗꯨꯅ ꯊꯝꯂꯤꯕ ꯃꯍꯥꯛꯀꯤ ꯎꯔꯤ ꯋꯥꯔꯤꯁꯤꯡ ꯑꯗꯨꯗꯒꯤ ꯅꯥꯟꯊꯣꯛꯅꯕꯒꯤꯗꯃꯛꯇ ꯌꯥꯝꯅ ꯀꯟꯅ ꯃꯍꯥꯛꯅ ꯅꯣꯝꯕ ꯍꯥꯏꯕ ꯇꯧꯕ ꯃꯇꯝꯗ ꯏꯁꯤꯡ ꯑꯗꯣ ꯏꯄꯣꯝ ꯍꯧꯗꯨꯅ ꯏꯄꯣꯝ ꯑꯗꯨꯅ ꯁꯨꯝ ꯂꯥꯛꯇꯨꯅ ꯂꯣꯛꯇꯥꯛ ꯑꯗꯣ ꯌꯥꯝꯅ ꯀꯟꯅ ꯏꯊꯛ ꯏꯄꯣꯝ ꯍꯧꯔꯤ ꯑꯗꯨꯝꯅ ꯇꯧꯔꯛꯄ ꯑꯗꯨꯗ ꯂꯥꯏꯃꯨ ꯑꯗꯨꯒꯤ ꯐꯥꯖꯤꯜꯂꯤꯕ ꯎꯔꯤ ꯋꯥꯔꯤꯁꯤꯡ ꯊꯧꯔꯤꯁꯤꯡ ꯑꯗꯨꯗꯒꯤ ꯊꯧꯔꯤ ꯑꯃ ꯇꯠꯂꯛꯄ ꯑꯗꯨꯗ ꯂꯥꯏꯃꯨ ꯑꯗꯨ ꯌꯥꯝꯅ ꯍꯔꯥꯎꯈꯤ ꯋꯥꯔꯤ ꯑꯁꯤꯒꯤ 7ꯁꯨꯕ ꯇꯥꯡꯀꯛ ꯃꯇꯥꯡ ꯑꯁꯤꯗ ꯂꯣꯏꯁꯤꯟꯖꯔꯤ ꯃꯊꯪꯒꯤ ꯇꯥꯡꯀꯛꯁꯤꯡꯗ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯑꯃꯨꯛ ꯉꯥꯏꯃꯤꯟꯅꯔꯁꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ